ꯑꯍꯥꯟꯕꯃꯛꯇꯗ ꯂꯩꯔꯣꯜ ꯂꯩꯃꯥꯏ ꯍꯥꯏꯔꯤꯕ ꯆꯦꯅꯦꯜ ꯑꯁꯤꯒꯤ ꯃꯥꯏꯀꯩꯗꯒꯤ ꯁꯣꯁꯤꯟ ꯁꯥꯄꯝꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯕꯥꯞꯅ ꯁꯥꯒꯠꯄ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯑꯃꯥꯏꯕ ꯑꯃꯒꯤ ꯃꯀꯣꯛ꯫ ꯋꯥꯔꯤ ꯑꯁꯤ ꯏꯁꯥꯃꯛꯅ ꯏꯖꯕ ꯋꯥꯔꯤ ꯑꯃꯈꯛꯅꯤ꯫ ꯋꯥꯔꯤ ꯑꯁꯤ ꯇꯥꯗ꯭ꯔꯤꯉꯩ ꯃꯥꯡꯑꯣꯏꯅꯅ ꯆꯦꯅꯦꯜ ꯑꯁꯤꯕꯨ ꯅꯨꯡꯁꯤꯕꯤꯗꯨꯅ ꯂꯥꯏꯛ, ꯁꯦꯌꯔ, ꯁꯕꯁꯀ꯭ꯔꯥꯏꯕꯔ ꯇꯧꯕꯤꯔꯝꯃꯨ꯫ ꯋꯥꯔꯤ ꯑꯁꯤ ꯄꯥꯊꯣꯔꯛꯄ ꯃꯇꯝꯗ ꯁꯣꯏꯈꯤꯕ ꯂꯥꯟꯈꯤꯕ ꯌꯥꯎꯔꯕꯁꯨ ꯇꯥꯕꯤꯔꯤꯕ ꯃꯌꯥꯝꯅ ꯉꯥꯛꯄꯤꯒꯅꯤ꯫ ꯋꯥꯔꯤ ꯑꯁꯤꯒꯤ ꯑꯍꯥꯟꯕ ꯏꯄꯤꯁꯣꯗ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯅꯨꯃꯤꯠꯇꯣ ꯊꯣꯏꯕ ꯂꯧꯕꯨꯛꯇꯒꯤ ꯀꯥꯔꯛꯇꯨꯅ ꯂꯥꯛꯏ꯫ ꯊꯣꯏꯕꯅ ꯑꯁꯨꯝꯅ ꯂꯥꯛꯄꯗ ꯃꯈꯣꯏ ꯂꯩꯀꯥꯏꯒꯤ ꯑꯉꯧꯁꯅꯥꯒ ꯊꯦꯡꯅꯩ꯫ ꯑꯉꯧꯁꯅꯥꯅ "ꯏꯇꯥꯎ ꯊꯣꯏꯕ, ꯂꯧꯕꯨꯛꯇ ꯆꯠꯂꯨꯔꯤꯔꯣ?" ꯊꯣꯏꯕꯅ "ꯏꯇꯥꯎ ꯆꯠꯂꯨꯔꯤꯅꯦ꯫ ꯈꯪꯗ꯭ꯔꯦꯗ ꯇꯧꯔꯤꯁꯦ, ꯂꯧꯁꯤꯅ ꯃꯔꯣꯜ ꯑꯃ ꯅꯣꯡꯒ ꯇꯥꯗꯕꯅꯦ, ꯆꯥꯗꯣꯔꯤꯔꯥ ꯆꯥꯔꯣꯏꯗꯣꯏꯔꯥ ꯈꯪꯗꯦ." ꯑꯉꯧꯁꯅꯥꯅ "ꯀꯩꯅꯣꯅꯦ ꯏꯇꯥꯎ, ꯀꯩꯗꯧꯕꯩ ꯆꯥꯔꯣꯏꯗꯣꯔꯤꯅꯣ? ꯆꯥꯅꯤ ꯆꯥꯅꯤ, ꯑꯁꯨꯛ ꯌꯥꯝꯅ ꯐꯔꯤꯁꯤꯗꯤ." ꯊꯣꯏꯕꯅ "ꯈꯪꯗ꯭ꯔꯦꯗ ꯏꯇꯥꯎ, ꯃꯤꯅꯗꯤ ꯏꯕꯨꯡꯉꯣ ꯊꯣꯏꯕ, ꯅꯪꯒꯤ ꯂꯧꯁꯦ ꯌꯥꯝꯅ ꯐꯩ, ꯀꯔꯤ ꯍꯤꯗꯥꯛꯄꯨ ꯆꯥꯏꯔꯤꯅꯣ ꯏꯕꯨꯡꯉꯣꯅ ꯈꯪꯂꯗꯤ ꯑꯃꯨꯛꯇ ꯍꯥꯏꯔꯛꯎ, ꯑꯩꯈꯣꯏꯁꯨ ꯆꯥꯏꯔꯒ ꯑꯃꯨꯛꯇ ꯌꯦꯡꯒꯦ ꯀꯥꯏꯅꯒ ꯍꯥꯏꯔꯛꯂꯤꯕꯅꯤ." ꯑꯗꯨꯗ ꯑꯩꯅ "ꯀꯔꯤꯁꯨ ꯆꯥꯏꯗꯦꯗ, ꯃꯌꯥꯝꯅ ꯆꯥꯏꯅꯔꯤꯕ ꯇꯤꯜ ꯍꯤꯗꯥꯛꯀ ꯍꯥꯔꯒ ꯈꯛꯇꯅꯤ ꯆꯥꯏꯔꯤꯕ" ꯑꯁꯤ ꯍꯥꯏꯅ ꯈꯨꯝꯂꯤꯕꯅꯤ ꯏꯇꯥꯎ ꯑꯉꯧꯁꯅꯥ꯫ ꯑꯉꯧꯁꯅꯥꯅ "ꯍꯣꯏꯅꯦ ꯏꯇꯥꯎ, ꯑꯩꯁꯨ ꯈꯜꯂꯤꯕꯅꯤ ꯏꯇꯥꯎꯒꯤ ꯂꯧꯁꯦ ꯌꯥꯝꯅ ꯐꯩ, ꯀꯔꯤ ꯍꯤꯗꯥꯛꯄꯨ ꯆꯥꯏꯔꯤꯅꯣ ꯍꯥꯏꯅ." "ꯍꯣꯠꯅꯕꯤꯌꯨ ꯍꯣꯠꯅꯕꯤꯌꯨ ꯏꯇꯥꯎ ꯊꯣꯏꯕ, ꯍꯣꯠꯅꯕꯕꯨ ꯀꯜꯂꯕꯗꯤ ꯍꯣꯠꯅꯖꯃꯟꯒꯤ ꯃꯍꯩ ꯆꯥꯏ ꯍꯥꯏꯗꯨꯅꯤ." ꯊꯣꯏꯕꯅ "ꯏꯇꯥꯎꯅ ꯄꯨꯡꯊꯥꯗ ꯍꯦꯛ ꯊꯥꯒꯠꯄꯤꯔꯦ ꯇꯧꯔꯤꯁꯦ, ꯑꯗꯣ ꯏꯇꯥꯎꯕꯨ ꯀꯥꯏꯗ ꯆꯠꯄꯤꯔꯨꯒꯦ ꯍꯥꯏꯔꯤꯕꯅꯣ ꯍꯧꯖꯤꯛꯄꯣ?" ꯑꯉꯧꯁꯅꯥꯅ "ꯑꯩꯁꯦ ꯃꯈꯥꯏ ꯂꯩꯀꯥꯏꯒꯤ ꯆꯥꯎꯕꯟꯒꯤ ꯃꯅꯥꯛꯇ ꯁꯦꯟ ꯊꯧꯔꯨꯒꯦꯅ ꯆꯠꯂꯤꯕꯅꯤ ꯏꯇꯥꯎ ꯊꯣꯏꯕ." ꯊꯣꯏꯕꯅ "ꯏꯇꯥꯎ ꯆꯠꯂꯨꯔꯣ ꯆꯠꯂꯨꯔꯣ, ꯑꯩꯁꯨꯅꯦ ꯂꯧꯕꯨꯛꯇ ꯉꯁꯥꯏꯗꯩ ꯊꯕꯛ ꯇꯧꯔꯨꯕꯩ ꯋꯥꯕꯗ ꯌꯥꯗ꯭ꯔꯦ, ꯏꯔꯨꯒ ꯂꯨꯖꯔꯒ ꯑꯃꯨꯛꯇ ꯄꯣꯊꯥꯔꯨꯈꯤꯒꯦ." ꯑꯁꯤ ꯍꯥꯏꯔꯒ ꯊꯣꯏꯕ ꯃꯌꯨꯝꯂꯣꯝꯗ ꯆꯠꯈꯤꯔꯝꯃꯤ꯫ ꯑꯉꯧꯁꯅꯥ ꯂꯩꯀꯥꯏꯁꯤꯗ ꯄꯩꯁꯥ ꯄꯥꯏꯕꯗ ꯃꯥꯕꯨ ꯑꯉꯧꯁꯅꯥ ꯍꯥꯏꯅ ꯈꯪꯅꯔꯤꯕꯅꯤ꯫ ꯑꯉꯧꯁꯅꯥ ꯊꯣꯏꯕꯅ ꯆꯠꯈꯤꯕꯗꯨ ꯌꯦꯡꯗꯨꯅ ꯂꯩꯍꯧꯔꯤ꯫ ꯑꯉꯧꯁꯅꯥ ꯄꯩꯁꯥ ꯄꯥꯏꯔꯦ ꯍꯥꯏꯕꯒꯤ ꯃꯇꯤꯛ ꯃꯕꯨꯛꯁꯨ ꯀꯌꯥ ꯐꯠꯂꯝꯗꯦ꯫ ꯃꯥꯒꯤ ꯍꯥꯏꯕꯕꯨ ꯃꯤꯅ ꯅꯨꯡꯉꯥꯏꯕ ꯎꯔꯒ ꯍꯦꯟꯅ ꯀꯜꯂꯛꯄ ꯑꯃ ꯇꯧꯔꯝꯃꯤ꯫ ꯑꯉꯧꯁꯅꯥꯅ ꯈꯜꯂꯤ, ꯃꯁꯤꯒꯤ ꯊꯣꯏꯕꯁꯤꯅ ꯈꯜꯂꯤꯕꯁꯤ ꯃꯥꯒꯤ ꯂꯧꯁꯤ ꯃꯌꯥꯝꯗꯒꯤ ꯃꯥꯅ ꯍꯦꯟꯅ ꯐꯔꯦ, ꯂꯣꯛꯑꯅꯤ ꯍꯥꯏꯗꯨꯅ ꯉꯥꯎꯆꯥꯎ ꯊꯦꯛꯂꯤꯕꯅꯤꯅꯦ ꯃꯥꯒꯤꯁꯦ꯫ ꯐꯩ, ꯃꯥꯅ ꯀꯌꯥꯝ ꯀꯨꯏꯅ ꯑꯁꯨꯃꯥꯏꯅ ꯂꯧ ꯎꯕ ꯉꯝꯕ꯭ꯔꯥ ꯍꯥꯏꯕꯗꯣ ꯌꯦꯡꯕ ꯇꯥꯔꯦꯗꯅ꯫ ꯃꯇꯝꯗꯨꯗ ꯑꯉꯧꯁꯅꯥ ꯀꯅꯥꯅꯣ ꯍꯥꯏꯕꯗꯣ ꯆꯞ ꯆꯥꯅ ꯎꯠꯄ ꯇꯥꯔꯦꯗꯅ꯫ ꯑꯁꯤ ꯍꯥꯏꯗꯨꯅ ꯑꯉꯧꯁꯅꯥ ꯃꯥꯅ ꯆꯠꯀꯗꯕ ꯊꯕꯛꯇꯣ ꯑꯗꯨꯃꯛ ꯆꯠꯈꯤꯔꯝꯃꯤ꯫ ꯃꯊꯪꯒꯤ ꯅꯨꯃꯤꯠꯅꯤ꯫ ꯉꯁꯤꯗꯤ ꯊꯣꯏꯕꯗꯣ ꯂꯧꯕꯨꯛꯇ ꯆꯠꯂꯝꯗꯦ꯫ ꯃꯁꯥ ꯈꯔ ꯅꯨꯡꯉꯥꯏꯇꯦ ꯍꯥꯏꯗꯨꯅ ꯐꯃꯨꯡꯗ ꯑꯗꯨꯃꯛ ꯍꯤꯞꯇꯨꯅ ꯂꯩꯔꯝꯃꯤ꯫ ꯇꯥꯟꯖꯥꯗꯨꯗ ꯃꯥꯒꯤ ꯅꯨꯄꯤ ꯏꯕꯦꯂꯩꯅ "ꯀꯔꯤꯅꯣꯅꯦ ꯃꯁꯤ ꯅꯨꯄꯥꯁꯤꯕꯣ ꯍꯧꯖꯤꯛꯐꯥꯎ ꯍꯧꯒꯠꯇ꯭ꯔꯤꯁꯤꯕꯣ?" ꯑꯁꯤ ꯍꯥꯏꯗꯨꯅ ꯃꯄꯨꯔꯣꯏꯕ ꯊꯣꯏꯕꯕꯨ ꯍꯧꯗꯣꯛꯄ ꯆꯪꯂꯛꯏ꯫ ꯑꯗꯨꯒ ꯈꯔ ꯀꯜꯂꯞꯅ "ꯃꯣꯏ ꯄꯥꯕꯨꯡ ꯇꯥꯕꯤꯔꯤꯕ꯭ꯔꯣ?" ꯑꯁꯤ ꯍꯥꯏꯗꯨꯅ ꯍꯧꯗꯣꯛꯏ꯫ ꯊꯣꯏꯕꯁꯨ ꯎꯏꯔꯨꯝ ꯎꯏꯔꯨꯝ ꯇꯧꯗꯨꯅ ꯂꯩꯔꯝꯕ ꯊꯣꯏꯕꯗꯣ ꯏꯕꯦꯂꯩꯅ ꯈꯪꯍꯧ ꯍꯧꯗꯣꯔꯛꯄꯗꯨꯗ ꯈꯪꯄ꯭ꯔꯦꯛ ꯈꯪꯅ ꯍꯧꯒꯠꯂꯛꯏ꯫ ꯑꯗꯨꯒ ꯍꯥꯏꯔꯛꯏ, "ꯀꯩꯅꯣ ꯃꯃꯥ, ꯉꯥꯎꯕꯨ ꯉꯥꯎꯕ꯭ꯔꯣ?" ꯏꯕꯦꯂꯩꯅ "ꯍꯣ ꯀꯔꯤꯅꯣ ꯍꯧꯖꯤꯛꯐꯥꯎꯕ ꯑꯗꯨꯝ ꯇꯨꯝꯗꯨꯅ ꯂꯩꯔꯤꯁꯤꯕꯣ, ꯂꯧꯕꯨꯛꯀ ꯑꯃꯠꯇ ꯆꯠꯂꯔꯣꯏꯗꯣꯏꯔꯣ?" ꯊꯣꯏꯕꯅ ꯈꯔ ꯁꯥꯎꯔꯞꯅ "ꯑꯩꯒꯤꯁꯦ ꯆꯠꯂꯔꯣꯏ ꯍꯥꯏꯗꯅ ꯆꯠꯇ꯭ꯔꯤꯕꯅꯤ." ꯏꯕꯦꯂꯩ ꯃꯄꯨꯔꯣꯏꯕ ꯈꯔ ꯁꯥꯎꯔꯛꯂꯦ ꯈꯪꯂꯛꯄꯗꯒꯤ ꯐꯝꯊꯔꯛꯂꯒ ꯇꯞꯅ ꯍꯥꯏꯔꯛꯏ, "ꯃꯣꯏ ꯄꯥꯕꯨꯡ ꯀꯩꯗꯧꯕꯤꯔꯒꯦꯕ?" ꯊꯣꯏꯕꯅ "ꯑꯩꯁꯦ ꯏꯁꯥ ꯈꯔ ꯉꯝꯗꯦꯅ ꯑꯗꯨ ꯍꯤꯞꯄꯝꯕꯅꯦ." ꯏꯕꯦꯂꯩꯅ "ꯍꯩꯃꯥ, ꯑꯩꯗꯤ ꯀꯗꯥꯏꯗꯒꯤ ꯈꯪꯖꯔꯨꯅꯦꯒꯦ, ꯑꯗꯣ ꯃꯣꯏ ꯄꯥꯕꯨꯡꯕꯨ ꯀꯩ ꯆꯥꯅꯤꯡꯒꯦ, ꯀꯩ ꯁꯦꯝꯖꯔꯛꯎꯒꯦ ꯍꯥꯏꯅ ꯍꯪꯂꯤ." ꯊꯣꯏꯕꯅ "ꯌꯥꯔꯅꯤ ꯃꯃꯥ, ꯑꯩ ꯀꯔꯤꯁꯨ ꯍꯦꯟꯅ ꯉꯝꯗꯕ ꯅꯠꯇꯦꯀꯣ, ꯍꯣꯔꯦꯟ ꯑꯗꯨꯝ ꯆꯥꯛꯇꯣ ꯑꯣꯏꯅ ꯆꯥꯔꯒꯦ."
ꯏꯕꯦꯂꯩꯁꯨ ꯍꯣꯏ ꯃꯣꯏ ꯄꯥꯕꯨꯡ ꯑꯗꯨ ꯑꯣꯏꯔꯗꯤ ꯑꯩꯁꯨ ꯆꯥꯛ ꯊꯣꯡꯖꯔꯨꯈꯤꯒꯦ ꯑꯁꯤ ꯍꯥꯏꯔꯝꯗꯨꯅ ꯏꯕꯦꯂꯩ ꯆꯥꯛꯈꯨꯝꯗ ꯆꯪꯈꯤꯔꯝꯃꯤ꯫ ꯊꯣꯏꯕꯁꯨ ꯃꯥꯒꯤ ꯅꯨꯄꯤꯅ ꯆꯪꯈꯤꯕꯗꯨ ꯌꯦꯡꯗꯨꯅ ꯃꯆꯤꯟꯗ ꯑꯁꯨꯝꯅ ꯍꯥꯏꯗꯨꯅ ꯂꯩꯍꯧꯏ, ꯃꯁꯤ ꯅꯨꯄꯤꯁꯦ ꯑꯩꯕꯨꯗꯤ ꯅꯨꯡꯗꯤ ꯅꯨꯡꯁꯤꯕ ꯖꯥꯠꯅꯤ, ꯃꯁꯤꯒꯤ ꯑꯉꯥꯎꯕꯤꯁꯦ ꯍꯥꯏꯗꯨꯅ ꯃꯆꯤꯟꯗ ꯅꯣꯛꯂꯤ ꯅꯣꯛꯇꯨꯅ ꯂꯩꯍꯧꯏ꯫ ꯁꯣꯝꯗꯅ ꯑꯉꯧꯁꯅꯥꯗꯣ ꯃꯥꯒꯤ ꯁꯦꯟꯗꯣꯏ ꯃꯇꯤꯛ ꯆꯥꯅ ꯄꯤꯔꯛꯇꯦ ꯍꯥꯏꯗꯨꯅ ꯏꯁꯧ ꯀꯟꯅ ꯂꯥꯡꯂꯤ꯫ ꯃꯥꯒꯤ ꯅꯨꯄꯤ ꯑꯃꯨꯊꯣꯏꯅ ꯍꯣ ꯀꯔꯤꯅꯣ ꯅꯣꯡꯉꯥꯟꯕꯗꯩ ꯅꯨꯃꯤꯠ ꯇꯥꯕ ꯐꯥꯎꯕꯗ ꯏꯁꯧꯗ ꯂꯥꯡꯕ ꯅꯨꯄꯥꯁꯤꯕꯣ? ꯑꯉꯧꯁꯅꯥ ꯃꯥꯒꯤ ꯅꯨꯄꯤꯒꯤ ꯋꯥꯗꯨꯗ ꯑꯁꯨꯝꯅ ꯍꯥꯏꯔꯛꯏ, ꯍꯩ ꯃꯃꯥ ꯅꯪ ꯈꯪꯄꯣꯠꯇꯦ ꯇꯨꯃꯤꯟꯅ ꯂꯩꯌꯨꯀꯣ ꯑꯁꯨꯝꯅ ꯍꯥꯏꯔꯛꯏ꯫ ꯏꯕꯦꯂꯩꯅ ꯍꯣ ꯇꯥꯖꯅꯤꯡꯗꯔꯦ ꯑꯃꯨꯛꯇ ꯈꯤꯛꯇꯣꯛꯄꯤꯔꯣ꯫ ꯑꯉꯧꯁꯅꯥꯅ ꯍꯩ ꯃꯃꯥ ꯅꯪ ꯃꯇꯣꯏꯅꯔꯥ, ꯅꯪ ꯇꯨꯃꯤꯟꯅ ꯂꯩꯌꯨꯗꯤ ꯂꯩꯌꯨꯗꯅ, ꯅꯪꯉꯣꯟꯗ ꯑꯣꯏꯅ ꯇꯥꯏꯅꯔꯛꯀꯅꯤ ꯉꯁꯤ ꯁꯦꯟꯗꯣꯏ ꯄꯩꯁꯥꯒ ꯄꯤꯔꯛꯇꯕꯒꯤ ꯈꯔꯒ ꯁꯥꯎꯅꯤꯡꯂꯤꯕ ꯀꯥꯟꯁꯤꯗ꯫ ꯍꯣ ꯑꯗꯨꯕꯣꯕ ꯃꯤꯅ ꯁꯦꯟꯗꯣꯏ ꯄꯤꯔꯛꯇ꯭ꯔꯒ ꯏꯃꯨꯡꯗ ꯏꯁꯧ ꯂꯥꯡꯂꯒ ꯅꯪꯒꯤ ꯁꯦꯟꯗꯣꯏꯗꯣ ꯊꯣꯛꯂꯛꯀꯗ꯭ꯔꯕ ꯍꯥꯏꯗꯨꯅ ꯍꯥꯏꯔꯤ꯫ ꯑꯁꯨꯝꯅ ꯃꯇꯩ ꯃꯅꯥꯎ ꯈꯟꯅꯔꯤꯉꯩꯗ ꯃꯈꯣꯏ ꯂꯩꯀꯥꯏꯒꯤ ꯍꯦꯔꯣꯖꯤꯠꯇꯣ ꯂꯥꯛꯇꯨꯅ ꯀꯧꯔꯛꯏ, ꯏꯌꯥꯝꯕ ꯅꯅꯥꯎ ꯂꯥꯛꯆꯔꯤꯌꯦ ꯍꯥꯏꯗꯨꯅ ꯑꯁꯨꯝꯅ ꯀꯧꯔꯛꯏ꯫ ꯑꯉꯧꯁꯅꯥ ꯑꯃꯗꯤ ꯑꯃꯨꯁꯅꯥ ꯃꯈꯣꯏ ꯑꯅꯤꯗꯤ ꯈꯪꯄ꯭ꯔꯦꯛ ꯈꯪꯗꯨꯅ ꯂꯠ ꯇꯧꯗꯨꯅ ꯍꯥꯏꯔꯛꯏ, ꯍꯦꯔꯣꯖꯤꯠ ꯅꯪ ꯂꯥꯛꯏꯔꯣ? ꯍꯦꯔꯣꯖꯤꯠꯅ ꯂꯥꯛꯏꯌꯦ ꯏꯌꯥꯝꯕ, ꯏꯌꯥꯝꯕꯒꯤ ꯁꯦꯟꯗꯣꯏ ꯑꯋꯥꯠꯄꯗꯣ ꯄꯤꯊꯣꯛꯂꯒꯦ ꯂꯥꯛꯄꯅꯤ꯫ ꯑꯉꯧꯁꯅꯥ ꯁꯦꯟꯗꯣꯏ ꯄꯜꯂꯛꯄꯗꯨꯗ ꯃꯁꯥꯗ ꯍꯔꯥꯎꯈꯤꯕꯗ ꯂꯣꯏꯔꯦ꯫ ꯑꯉꯧꯁꯅꯥꯅ ꯍꯥ ꯀꯗꯥꯏ ꯏꯅꯥꯎ ꯍꯥꯏꯗꯨꯅ ꯄꯩꯁꯥ ꯑꯗꯨ ꯅꯪꯍꯧꯔꯔꯣꯏ ꯍꯥꯏꯕꯒꯤ ꯃꯇꯥꯒꯨꯝ ꯇꯥꯞ ꯂꯧꯁꯤꯜꯂꯤ꯫ ꯍꯦꯔꯣꯖꯤꯠꯅ ꯏꯉꯛ ꯉꯛꯅ ꯋꯥꯈꯜꯗ ꯈꯜꯂꯤ, ꯀꯩꯅꯣꯅꯦ ꯃꯁꯤꯒꯤ ꯃꯤꯁꯤꯕꯣ ꯅꯪꯍꯧꯔꯔꯣꯏ ꯃꯇꯥꯒꯨꯝ ꯄꯩꯁꯥꯁꯤꯕꯨ ꯇꯥꯞ ꯂꯧꯁꯤꯜꯂꯤꯁꯤꯕꯣ, ꯃꯁꯤꯗ ꯄꯩꯁꯥꯅ ꯍꯥꯠꯂꯒ ꯍꯦꯛ ꯁꯤꯔꯗꯤ ꯐꯒꯗꯧꯕ ꯍꯥꯏꯗꯨꯅ ꯈꯜꯂꯤ꯫ ꯍꯦꯔꯣꯖꯤꯠꯅ ꯇꯨꯃꯤꯟꯅ ꯂꯩꯕꯗꯨꯗ ꯑꯉꯧꯁꯅꯥꯅ ꯏꯅꯥꯎ ꯏꯕꯨꯡꯉꯣ ꯀꯩꯗꯧꯔꯒꯦ ꯍꯥꯏꯅ ꯍꯪꯉꯛꯏ꯫ ꯍꯦꯔꯣꯖꯤꯠꯅ ꯀꯩꯁꯨ ꯇꯧꯗꯦꯗ ꯏꯌꯥꯝꯕ, ꯑꯗꯣ ꯏꯌꯥꯝꯕ ꯑꯩꯁꯨ ꯑꯃꯨꯛ ꯆꯠꯅꯕ ꯇꯧꯔꯒꯦ ꯑꯁꯤ ꯍꯥꯏꯗꯨꯅ ꯍꯦꯔꯣꯖꯤꯠ ꯆꯠꯈꯤꯔꯝꯃꯤ꯫ ꯑꯉꯧꯁꯅꯥ ꯉꯁꯥꯏꯗꯩ ꯏꯁꯧ ꯂꯥꯡꯗꯨꯅ ꯂꯩꯔꯝꯕꯗꯨ ꯄꯩꯁꯥ ꯐꯪꯕꯗꯨꯗ ꯂꯣꯏꯅ ꯏꯁꯧꯒ ꯐꯈ꯭ꯔꯦ꯫ ꯃꯥꯒꯤ ꯅꯨꯄꯤ ꯑꯃꯨꯊꯣꯏꯅ ꯍꯧꯖꯤꯛꯇꯤ ꯄꯩꯁꯥ ꯁꯦꯟꯗꯣꯏꯗꯣ ꯐꯪꯂꯕꯅꯤꯅ ꯏꯁꯧꯗꯣ ꯂꯥꯡꯕꯤꯔꯛꯂꯅꯨ ꯑꯃꯨꯛ ꯍꯥꯏꯗꯨꯅ ꯍꯥꯏꯔꯤ꯫ ꯑꯉꯧꯁꯅꯥꯅ ꯃꯃꯥ ꯅꯪ ꯑꯩꯕꯨ ꯌꯥꯝꯅ ꯀꯔꯦꯝꯅꯕꯕꯨ ꯅꯪ ꯅꯣꯡꯃꯗꯤ ꯁꯣꯏꯔꯣꯏ ꯅꯄꯥꯝꯗꯧꯕ ꯑꯁꯤ ꯍꯥꯏꯔꯝꯗꯨꯅ ꯏꯃꯨꯡꯗ ꯑꯉꯧꯁꯅꯥ ꯆꯪꯈꯤꯔꯝꯃꯤ꯫ ꯑꯃꯨꯁꯅꯥꯅ ꯇꯧꯔꯤꯁꯤ ꯌꯦꯡꯉꯨ, ꯃꯁꯤ ꯅꯨꯄꯥꯁꯦ ꯑꯩꯕꯨ ꯏꯄꯥꯝꯗ ꯌꯧꯕ ꯁꯣꯏꯔꯣꯏ ꯀꯥꯏꯅꯒ ꯍꯥꯏꯖꯕꯒ ꯁꯥꯔꯤꯌꯦ ꯍꯥꯏꯗꯨꯅ ꯃꯆꯤꯟꯒ ꯄꯩꯊꯣꯛꯇꯨꯅ ꯃꯥꯁꯨ ꯏꯃꯨꯡꯗ ꯊꯕꯛ ꯇꯧꯗꯨꯅ ꯂꯩꯈꯤ꯫ ꯋꯥꯔꯤ ꯑꯁꯤ ꯑꯍꯥꯟꯕ ꯑꯦꯄꯤꯁꯣꯗ ꯃꯇꯥꯡꯁꯤꯗ ꯂꯣꯏꯁꯤꯟꯖꯔꯦ꯫ ꯋꯥꯔꯤ ꯑꯁꯤ ꯈꯤꯇꯪ ꯈꯨꯌꯧꯅꯈꯤꯕꯅ ꯈꯔꯁꯨ ꯇꯦꯟꯈꯔꯦ, ꯃꯁꯤꯒꯤꯗꯃꯛ ꯃꯌꯥꯝꯅ ꯉꯥꯛꯄꯤꯒꯅꯤ꯫ ꯍꯌꯦꯡꯒꯤ ꯑꯦꯄꯤꯁꯣꯗ ꯑꯃꯨꯛ ꯃꯌꯥꯝ ꯄꯨꯟꯅ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯁꯣꯁꯤꯟ